ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯆꯤꯇ꯭ꯔꯥ ꯔꯥꯅꯤꯅ ꯈꯨꯔꯨꯝꯖꯔꯤ꯫ ꯍꯧꯖꯤꯛ ꯄꯨꯡꯐꯝ ꯑꯁꯤ ꯐꯥꯎꯕꯒꯤ ꯑꯣꯏꯅ ꯃꯔꯨꯑꯣꯏꯕ ꯁꯝꯂꯞꯄ ꯄꯥꯎ ꯈꯔ ꯂꯧꯃꯤꯟꯅꯔꯁꯤ꯫ ꯉꯔꯥꯡ ꯃꯦꯔꯥꯒꯤ 5ꯅꯤ ꯄꯥꯟꯕꯗꯒꯤ ꯍꯧꯔꯒ ꯃꯦꯔꯥꯒꯤ 11ꯅꯤ ꯄꯥꯟꯕ, ꯍꯥꯏꯕꯗꯤ ꯅꯨꯃꯤꯠ 7ꯅꯤ ꯆꯨꯞꯅ ꯏꯃꯥ ꯄꯥꯟꯊꯣꯏꯕꯤ ꯏꯔꯥꯠ ꯊꯧꯔꯝ ꯀꯁꯥꯔꯒꯤ ꯕꯤꯅꯥꯈꯥꯟꯗꯤ ꯄꯥꯔꯠ 1ꯗ ꯄꯥꯡꯊꯣꯛꯀꯗꯧꯔꯤ꯫ ꯍꯥꯏꯔꯤꯕ ꯏꯔꯥꯠ ꯊꯧꯔꯝ ꯑꯁꯤꯗ ꯏꯅꯥꯠ ꯂꯥꯏꯅꯤꯡꯕꯨ ꯅꯤꯡꯖꯕ ꯈ꯭ꯋꯥꯏ 10ꯅ ꯂꯦꯡꯕꯤꯔꯛꯇꯨꯅ ꯏꯃꯥꯒꯤ ꯊꯧꯒꯜ ꯇꯧꯕꯤꯔꯅꯕ ꯕꯤꯅꯥꯈꯥꯟꯗꯤ ꯄꯥꯟꯊꯣꯏꯕꯤ ꯏꯔꯥꯠ ꯂꯨꯞꯀꯤ ꯃꯥꯏꯀꯩꯗꯒꯤ ꯅꯥꯟꯗꯩꯕꯝ ꯕꯤꯃꯣꯜ ꯑꯉꯣꯝꯆꯥꯅ ꯏꯔꯩꯆꯥꯁꯤꯡꯗ ꯄꯥꯎꯖꯦꯜꯂꯛꯂꯤ꯫ ꯍꯧꯖꯤꯛ ꯃꯅꯤꯄꯨꯔꯒꯤ ꯄꯥꯎꯗ꯫ ꯃꯅꯤꯄꯨꯔꯗ ꯊꯣꯛꯂꯤꯕ ꯅꯨꯃꯤꯠ 152ꯅꯤ ꯍꯦꯜꯂꯛꯂꯕ ꯀꯥꯡꯂꯨꯞ ꯑꯅꯤꯒꯤ ꯏꯔꯥꯡ ꯑꯁꯤꯒꯤ ꯃꯇꯥꯡꯗ ꯁ꯭ꯇꯦꯠ ꯑꯁꯤꯒꯤ ꯃꯍꯩꯔꯣꯏ ꯂꯨꯞ ꯇꯔꯨꯛꯀꯤ ꯑꯣꯏꯕ ꯑꯄꯨꯟꯕ ꯃꯤꯐꯝ ꯑꯃ ꯉꯔꯥꯡ ꯈꯨꯃꯟ ꯂꯝꯄꯥꯛ ꯏꯟꯗꯣꯔ ꯁ꯭ꯇꯦꯗꯤꯌꯝ ꯃꯃꯥꯡꯗ ꯐꯝꯈ꯭ꯔꯦ꯫ ꯃꯅꯤꯄꯨꯔꯗ ꯅꯥꯔꯀꯣ ꯇꯦꯔꯣꯔꯤꯁꯠꯁꯤꯡꯅ ꯉꯁꯤ ꯂꯥꯟꯗꯥꯔꯛꯂꯤꯕ ꯑꯁꯤ ꯃꯄꯨꯡ ꯐꯥꯅ ꯃꯥꯏꯊꯤꯕ ꯄꯤꯗꯨꯅ ꯃꯅꯤꯄꯨꯔꯒꯤ ꯂꯩꯃꯥꯏꯗꯒꯤ ꯅꯥꯔꯀꯣ ꯇꯦꯔꯣꯔꯤꯁꯠꯁꯤꯡ ꯃꯔꯨ ꯐꯪꯅ ꯃꯨꯊꯠꯇꯨꯅ ꯌꯦꯜꯍꯧ ꯐꯨꯔꯨꯞꯁꯤꯡ ꯀꯟꯅꯅꯕ ꯍꯣꯠꯅꯔꯤꯕ ꯂꯥꯟ ꯑꯁꯤꯗ ꯃꯍꯩꯔꯣꯏꯁꯤꯡꯅ ꯂꯧꯐꯝ ꯊꯣꯛꯄ ꯊꯧꯗꯥꯡ ꯆꯞ ꯃꯥꯟꯅꯅ ꯂꯧꯃꯤꯟꯅꯕ, ꯃꯤꯇꯣꯞꯁꯤꯡꯕꯨ ꯈꯟꯗꯣꯛꯇꯨꯅ ꯍꯜꯍꯟꯈꯤꯅꯕꯒꯤꯗꯃꯛ NRC ꯆꯠꯅꯍꯟꯅꯕ ꯆꯪꯁꯤꯜꯂꯛꯂꯤꯕ ꯈꯣꯡꯖꯪ ꯑꯁꯤ ꯍꯦꯟꯅ ꯀꯟꯁꯤꯜꯍꯟꯕ ꯑꯃꯗꯤ ꯃꯅꯤꯄꯨꯔꯒꯤ ꯑꯄꯨꯟꯕ ꯁꯛꯇꯝꯗ ꯁꯤꯡꯅꯔꯛꯄ ꯈꯨꯗꯤꯡꯃꯛ ꯃꯥꯌꯣꯛꯅꯕꯗ ꯃꯍꯩꯔꯣꯏ ꯑꯩꯈꯣꯏꯅ ꯀꯠꯊꯣꯛꯄꯒ ꯂꯣꯏꯅꯅ ꯊꯧꯗꯥꯡ ꯌꯥꯕ ꯍꯥꯏꯕꯅꯆꯤꯡꯕ ꯋꯥꯔꯦꯞ ꯀꯌꯥ ꯉꯔꯥꯡꯒꯤ ꯃꯤꯐꯝ ꯑꯁꯤꯅ ꯃꯍꯩꯔꯣꯏꯁꯤꯡꯅ ꯑꯃꯠꯇ ꯑꯣꯏꯅ ꯂꯧꯈꯤ꯫ ꯔꯥꯍꯨꯜ ꯒꯥꯟꯙꯤꯅ ꯃꯅꯤꯄꯨꯔ ꯑꯁꯤ ꯁ꯭ꯇꯦꯠ ꯑꯃ ꯑꯣꯏꯗ꯭ꯔꯦ, ꯃꯁꯤ ꯁ꯭ꯇꯦꯠ ꯑꯅꯤ ꯊꯣꯛꯅ ꯈꯥꯏꯗꯣꯛꯂꯦ ꯐꯣꯡꯗꯣꯛꯈꯤꯕ ꯋꯥꯐꯝ ꯑꯗꯨꯒꯤ ꯃꯇꯥꯡꯗ ꯑꯃꯨꯀꯣꯅ ꯑꯀꯟꯕ ꯃꯑꯣꯡꯗ ꯌꯥꯅꯤꯡꯗꯕ ꯐꯣꯡꯗꯣꯛꯈꯤꯕꯒ ꯂꯣꯏꯅꯅ ꯃꯗꯨꯒꯤ ꯃꯇꯥꯡꯗ MPCCꯅ ꯊꯧꯗꯥꯡ ꯂꯧꯗꯨꯅ ꯅꯨꯃꯤꯠ 3ꯅꯤꯒꯤ ꯃꯅꯨꯡꯗ, ꯍꯥꯏꯕꯗꯤ ꯉꯁꯤ ꯑꯣꯛꯇꯣꯕꯔ 20 ꯐꯥꯎꯕꯒꯤ ꯃꯅꯨꯡꯗ ꯁꯦꯡꯗꯣꯛꯍꯟꯒꯗꯕꯅꯤ ꯊꯝꯂꯛꯈꯤꯕ ꯋꯥꯐꯝ ꯑꯗꯨꯒ ꯃꯔꯤ ꯂꯩꯅꯅ MPCCꯒꯤ ꯄ꯭ꯔꯦꯁꯤꯗꯦꯟꯠꯅ ꯃꯤꯗꯤꯌꯥꯒꯤ ꯈꯨꯠꯊꯥꯡꯗ ꯋꯥꯐꯝ ꯀꯌꯥ ꯐꯣꯡꯗꯣꯔꯛꯈꯤꯕ ꯑꯗꯨ ꯃꯅꯤꯄꯨꯔ ꯃꯤꯌꯥꯝꯒꯤ ꯁꯦꯟꯇꯤꯃꯦꯟꯠ ꯃꯁꯛ ꯈꯪꯗꯕ, ꯑꯃꯨꯀꯣꯅ ꯍꯥꯏꯈꯤꯕꯗꯨꯗꯤ ꯃꯃꯨꯠ ꯇꯥꯅ ꯅꯩꯅꯗꯕꯗꯒꯤꯅꯤ ꯑꯃꯗꯤ ꯃꯈꯣꯏꯒꯤ ꯍꯥꯏ ꯀꯃꯥꯟ ꯀꯟꯅꯕ ꯇꯧꯕꯅꯤ, ꯃꯗꯨ ꯑꯃꯨꯀꯣꯅ ꯀꯔꯤꯒꯨꯝꯕ ꯃꯑꯣꯡ ꯑꯃꯠꯇꯗ ꯌꯥꯕ ꯉꯝꯂꯣꯏ ꯍꯥꯏꯅ ꯂꯨꯞ ꯑꯁꯤꯅ ꯉꯔꯥꯡ ꯑꯏꯕ ꯆꯦꯔꯣꯜ ꯑꯃ ꯊꯥꯗꯣꯔꯛꯈ꯭ꯔꯦ꯫ ꯔꯥꯍꯨꯜ ꯒꯥꯟꯙꯤꯅ ꯉꯥꯡꯈꯤꯕ ꯁ꯭ꯄꯤꯆ ꯑꯗꯨꯒꯤ ꯑꯇꯩ ꯃꯇꯥꯡ ꯑꯗꯨ ꯑꯃꯨꯛ ꯀꯣꯟꯅ ꯅꯩꯅꯕꯒꯤ ꯃꯊꯧ ꯇꯥꯗꯦ꯫ ꯃꯅꯤꯄꯨꯔ ꯃꯤꯌꯥꯝꯒꯤ ꯏꯟꯇꯔꯦꯁ ꯁꯣꯛꯄ ꯃꯇꯥꯡ ꯑꯗꯨ ꯈꯛꯇꯃꯛ ꯅꯩꯅꯗꯨꯅ ꯊꯕꯛ ꯇꯧꯒꯅꯤ꯫ ꯑꯃꯨꯛ ꯀꯣꯟꯅ ꯄꯣꯂꯤꯇꯤꯀꯦꯜ ꯄꯥꯔꯇꯤꯁꯤꯡꯒ ꯍꯨꯟꯅꯕꯒꯤ ꯃꯑꯣꯡꯗ ꯋꯥ ꯉꯥꯡꯕꯁꯨ ꯄꯥꯝꯗꯦ ꯑꯃꯗꯤ ꯀꯣꯡꯒ꯭ꯔꯦꯁ ꯄꯥꯔꯇꯤ ꯐꯩ ꯅꯠꯇ꯭ꯔꯒ ꯐꯠꯇꯦ ꯍꯥꯏꯕꯔꯣꯝꯗ ꯑꯦꯝꯐꯦꯁꯤꯁ ꯄꯤꯔꯒ ꯋꯥ ꯉꯥꯡꯈꯤꯕꯁꯨ ꯑꯃꯠꯇ ꯂꯩꯇꯦ ꯍꯥꯏꯔꯛꯂꯤ꯫ ꯚꯣꯂꯨꯟꯇꯔꯤ ꯌꯨꯊ ꯗꯦꯕꯂꯞꯃꯦꯟ ꯑꯣꯔꯒꯅꯥꯏꯖꯦꯁꯟ ꯀꯩꯕꯨꯜ ꯂꯝꯖꯥꯎ ꯃꯌꯥꯏ ꯂꯩꯀꯥꯏꯅ ꯂꯩꯀꯥꯏ ꯑꯁꯤꯗ ꯍꯥꯡꯂꯤꯕ ꯔꯤꯂꯤꯐ ꯀꯦꯝꯞꯇ ꯉꯔꯥꯡ ꯃꯅꯤꯄꯨꯔꯒꯤ ꯑꯏꯕ ꯂꯨꯞꯁꯤꯡꯒꯤ ꯑꯄꯨꯟꯕ ꯂꯨꯞ ꯑꯃ ꯑꯣꯏꯔꯤꯕ Union of Associations of Manipur Writersꯀꯤ ꯊꯧꯃꯤꯁꯤꯡꯅ ꯑꯉꯥꯡꯁꯤꯡꯒꯤ school bag, exercise book, pencil, eraser, ꯑꯆꯥ ꯑꯊꯛꯁꯤꯡ, ꯅꯨꯄꯤ ꯑꯣꯏꯕꯤꯁꯤꯡꯒꯤ ꯁꯦꯅꯤꯇꯔꯤ ꯄꯦꯗꯁꯤꯡ, ꯑꯍꯜꯁꯤꯡꯒꯤ ꯅꯤꯡꯊꯝꯒꯤ ꯐꯤꯔꯣꯜꯁꯤꯡ ꯑꯃꯗꯤ ꯚꯣꯂꯨꯟꯇꯔꯤ ꯌꯨꯊ ꯗꯦꯕꯂꯞꯃꯦꯟ ꯑꯣꯔꯒꯅꯥꯏꯖꯦꯁꯟꯒꯤ ꯊꯧꯃꯤꯁꯤꯡꯒꯤ ꯈꯣꯡꯎꯞꯅꯆꯤꯡꯕ ꯄꯣꯠꯂꯝꯁꯤꯡ ꯈꯨꯗꯣꯜ ꯇꯝꯈ꯭ꯔꯦ꯫ ꯉꯔꯥꯡꯒꯤ ꯇꯦꯡꯕꯥꯡ ꯊꯧꯔꯝ ꯑꯗꯨꯗ ꯌꯨꯅꯤꯌꯟꯒꯤ ꯚꯥꯏꯁ ꯄ꯭ꯔꯁꯤꯗꯦꯟꯠꯁꯤꯡ, ꯍꯥꯏꯕꯗꯤ ꯁꯔꯠ ꯆꯥꯟ ꯊꯤꯌꯥꯝ, ꯄ꯭ꯔꯍꯂꯥꯗ ꯁꯔꯃ, ꯁꯦꯀ꯭ꯔꯦꯇꯔꯤ ꯔꯥꯀꯦꯁ ꯅꯥꯎꯔꯦꯝ, ꯑꯦꯛꯖꯤꯀ꯭ꯌꯨꯇꯤꯚ ꯃꯦꯝꯕꯔ ꯈꯦꯇ꯭ꯔꯤꯃꯌꯨꯝ ꯁꯨꯕꯗꯅꯤ, ꯈꯣꯝꯗ꯭ꯔꯥꯝ ꯗꯣꯔꯦꯟꯗ꯭ꯔꯣ ꯑꯃꯗꯤ ꯅꯥꯎꯔꯦꯝ ꯔꯣꯃꯤꯂꯥꯅꯆꯤꯡꯕꯅ ꯁꯔꯨꯛ ꯌꯥꯈꯤ꯫ ꯌꯨꯊ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯁꯔꯠ ꯁꯂꯥꯝ, ꯁꯦꯀ꯭ꯔꯦꯇꯔꯤ ꯅꯤꯡꯊꯧꯖꯝ ꯕꯣꯕꯣ, ꯐꯥꯏꯅꯥꯟꯁ ꯁꯦꯀ꯭ꯔꯦꯇꯔꯤ ꯁꯂꯥꯝ ꯃꯅꯤꯍꯥꯔ, ꯃꯤꯗꯤꯌꯥ ꯀꯣꯑꯣꯔꯗꯤꯅꯦꯇꯔ ꯁꯃꯔꯖꯤꯠ ꯁꯂꯥꯝ ꯑꯃꯗꯤ ꯁꯉꯥꯏ ꯄ꯭ꯔꯣꯇꯦꯛꯁꯟ ꯐꯣꯔꯝ ꯀꯩꯕꯨꯜ ꯂꯝꯖꯥꯎꯒꯤ ꯃꯔꯨꯑꯣꯏꯕ ꯊꯧꯃꯤ ꯀꯌꯥꯅꯁꯨ ꯁꯔꯨꯛ ꯌꯥꯈꯤ꯫ ꯇꯦꯡꯕꯥꯡ ꯊꯧꯔꯝ ꯑꯗꯨꯒ ꯃꯔꯤ ꯂꯩꯅꯅ ꯌꯨꯅꯤꯌꯟꯒꯤ ꯑꯦꯛꯖꯤꯀ꯭ꯌꯨꯇꯤꯚ ꯃꯦꯝꯕꯔ ꯑꯃꯁꯨ ꯑꯣꯏꯔꯤꯕꯤ ꯁꯛꯅꯥꯏꯔꯕꯤ ꯑꯏꯕꯤ ꯈꯦꯇ꯭ꯔꯤꯃꯌꯨꯝ ꯁꯨꯕꯗꯤꯅꯤꯅ ꯔꯤꯂꯤꯐ ꯀꯦꯝꯞꯁꯤꯡꯗ ꯂꯩꯔꯤꯕ ꯑꯉꯥꯡꯁꯤꯡꯕꯨ ꯂꯩꯉꯥꯛꯅ ꯅꯨꯡꯁꯤꯅ ꯉꯥꯛꯄꯤ ꯁꯦꯟꯕꯤꯒꯗꯕꯅꯤ, ꯃꯈꯣꯏꯕꯨ ꯑꯔꯥꯟꯕ ꯃꯑꯣꯡꯗ ꯆꯠꯈꯤꯗꯅꯕ ꯑꯈꯟꯅꯕ ꯊꯧꯔꯥꯡ ꯁꯦꯝꯕꯤꯗꯨꯅ ꯃꯈꯣꯏꯕꯨ ꯉꯥꯛꯄꯤ ꯁꯦꯟꯕꯤꯒꯗꯕꯅꯤ ꯍꯥꯏꯈꯤ꯫ ꯁꯥꯍꯤꯇ꯭ꯌ ꯑꯦꯀꯥꯗꯃꯤ ꯑꯦꯋꯥꯔꯗꯤ ꯁꯔꯠ ꯆꯥꯟ ꯊꯤꯌꯥꯝꯅꯁꯨ ꯂꯥꯟꯖꯦꯟꯅꯗꯨꯅ ꯂꯩꯔꯦ ꯍꯥꯏꯗꯨꯅ ꯑꯩꯈꯣꯏ ꯀꯩꯗꯧꯅꯨꯡꯗ ꯅꯤꯡꯍꯟꯅꯔꯣꯏꯁꯤ ꯍꯥꯏꯈꯤ꯫ ꯁꯦꯀ꯭ꯔꯦꯇꯔꯤ ꯔꯥꯀꯦꯁ ꯅꯥꯎꯔꯦꯝꯅ ꯃꯅꯤꯄꯨꯔ ꯑꯃꯗꯤ ꯃꯅꯤꯄꯨꯔꯒꯤ ꯋꯥꯡꯃꯗ ꯂꯩꯔꯤꯕ ꯏꯆꯤꯜ ꯏꯅꯥꯎꯁꯤꯡꯅ ꯌꯨꯅꯤꯌꯟꯕꯨ ꯅꯨꯡꯁꯤꯕꯤꯗꯨꯅ ꯁꯄꯣꯔꯠ ꯇꯧꯕꯤꯔꯛꯄ ꯑꯁꯤꯒꯤꯗꯃꯛꯇ ꯌꯨꯅꯤꯌꯟꯒꯤ ꯃꯥꯏꯀꯩꯗꯒꯤ ꯇꯧꯕꯤꯃꯜ ꯈꯪꯕ ꯎꯠꯆꯔꯤ꯫ ꯃꯈꯥ ꯇꯥꯅ ꯃꯤꯅꯨꯡꯁꯤ ꯑꯃꯗꯤ ꯇꯦꯡꯕꯥꯡ ꯄꯤꯕꯤꯔꯛꯄꯗ ꯌꯨꯅꯤꯌꯟꯅ ꯇꯔꯥꯝꯅ ꯑꯣꯛꯆꯔꯤ ꯍꯥꯏꯅꯁꯨ ꯐꯣꯡꯗꯣꯔꯛꯂꯤ꯫ Senior Writers and Playwright Forum ꯃꯅꯤꯄꯨꯔꯅ ꯐꯤꯜꯝ ꯐꯣꯔꯝ ꯃꯅꯤꯄꯨꯔꯒꯤ ꯃꯤꯠꯌꯦꯡ ꯃꯈꯥꯗ ꯂꯥꯛꯂꯤꯕ ꯑꯣꯛꯇꯣꯕꯔ 27 ꯏꯔꯥꯏ ꯅꯨꯃꯤꯠꯇ ꯃꯅꯤꯄꯨꯔ ꯁ꯭ꯇꯦꯠ ꯐꯤꯜꯝ ꯗꯦꯕꯂꯞꯃꯦꯟ ꯁꯣꯁꯥꯏꯇꯤꯒꯤ ꯑꯣꯗꯤꯇꯣꯔꯤꯌꯝꯗ ꯃꯅꯤꯄꯨꯔꯤ ꯐꯤꯜꯝ ꯆꯥꯎꯈꯠꯅꯕ ꯍꯣꯠꯅꯕꯗ ꯐꯤꯜꯝ ꯁ꯭ꯀ꯭ꯔꯤꯞꯀꯤ ꯊꯧꯗꯥꯡ ꯍꯥꯏꯕ ꯍꯤꯔꯝ ꯑꯁꯤꯗ ꯈꯟꯅ ꯅꯩꯅꯕꯒꯤ ꯃꯤꯐꯝ ꯁꯤꯝꯄꯣꯖꯤꯌꯝ ꯑꯃ ꯄꯥꯡꯊꯣꯛꯀꯗꯧꯔꯤ꯫ ꯊꯧꯔꯝ ꯑꯁꯤꯗ ꯐꯣꯔꯝꯒꯤ ꯄ꯭ꯔꯦꯁꯤꯗꯦꯟꯠ ꯃꯅꯥꯎꯕꯤ MM, ꯐꯤꯜꯝ ꯐꯣꯔꯝ ꯃꯅꯤꯄꯨꯔꯒꯤ ꯆꯦꯌꯔꯃꯦꯟ ꯂꯥꯏꯃꯌꯨꯝ ꯁꯨꯔꯖꯀꯥꯟꯇ ꯑꯃꯗꯤ ꯃꯅꯤꯄꯨꯔ ꯁ꯭ꯇꯦꯠ ꯐꯤꯜꯝ ꯗꯦꯕꯂꯞꯃꯦꯟ ꯁꯣꯁꯥꯏꯇꯤ ꯏꯝꯐꯥꯜꯒꯤ ꯁꯦꯀ꯭ꯔꯦꯇꯔꯤ ꯁꯟꯖꯨ ꯕꯥꯆꯁꯄꯇꯤꯃꯌꯨꯝꯅꯁꯨ ꯄꯨꯟꯅ ꯄ꯭ꯔꯦꯁꯤꯗꯤꯌꯝ ꯃꯦꯝꯕꯔꯁꯤꯡ ꯑꯣꯏꯅ ꯁꯔꯨꯛ ꯌꯥꯒꯗꯧꯔꯤ꯫ ꯇꯣꯉꯥꯟ ꯇꯣꯉꯥꯟꯕ ꯍꯤꯔꯝ ꯀꯌꯥꯗ ꯔꯤꯁꯣꯔꯁ ꯄꯥꯔꯁꯟ ꯃꯉꯥ, ꯍꯥꯏꯕꯗꯤ ꯃꯣꯏꯔꯥꯡꯊꯦꯝ ꯔꯥꯖꯦꯟ, ꯑꯖꯤꯠ ꯌꯨꯝꯅꯥꯝ, ꯌꯥꯝꯕꯦꯝ ꯇꯣꯝꯕꯤ, OC ꯃꯩꯔꯥ ꯑꯃꯗꯤ ꯕꯤꯅꯣꯔꯟꯖꯟ ꯑꯣꯏꯅꯥꯝꯅ ꯋꯥ ꯉꯥꯡꯒꯅꯤ ꯍꯥꯏꯅ ꯁꯦꯀ꯭ꯔꯦꯇꯔꯤ O ꯕꯤꯅꯣꯔꯟꯖꯟꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯑꯩꯈꯣꯏꯒꯤ ꯄꯤꯛꯈ꯭ꯔꯕ ꯁ꯭ꯀ꯭ꯋꯦꯔ ꯀꯤꯂꯣꯃꯤꯇꯔ 27 ꯈꯛꯇꯃꯛ ꯆꯥꯎꯕ ꯁ꯭ꯇꯦꯠ ꯑꯁꯤꯗ ꯑꯈꯟꯅꯕ ꯃꯐꯝ ꯈꯔꯗ ꯁ꯭ꯇꯦꯠ ꯐꯣꯔꯁꯅ ꯆꯪꯕ ꯉꯝꯗꯕ ꯍꯥꯏꯕꯁꯤ ꯌꯥꯝꯅꯃꯛ ꯂꯥꯏꯕꯛ ꯊꯤꯕꯅꯤ ꯍꯥꯏꯅ ꯀꯣꯀꯣꯃꯤꯒꯤ ꯀꯣꯑꯣꯔꯗꯤꯅꯦꯇꯔ ꯖꯤꯇꯦꯟꯗ꯭ꯔ ꯅꯤꯉꯣꯝꯕꯅ ꯄꯦꯟꯗꯕ ꯐꯣꯡꯗꯣꯔꯛꯂꯤ꯫ ꯂꯝꯐꯦꯜꯗ ꯂꯩꯕ ꯀꯣꯀꯣꯃꯤꯒꯤ ꯑꯣꯐꯤꯁꯇ ꯉꯔꯥꯡ ꯄꯥꯎꯃꯤꯁꯤꯡꯒ ꯎꯅꯕ ꯑꯃꯗ ꯃꯍꯥꯛꯅ ꯍꯥꯏꯈꯤ, ꯑꯩꯈꯣꯏꯒꯤ ꯁ꯭ꯇꯦꯠ ꯃꯅꯨꯡꯗ ꯁ꯭ꯇꯦꯠ ꯐꯣꯔꯁꯅ ꯆꯪꯕ ꯉꯝꯗꯕ, ꯀꯔꯤꯒꯨꯝꯕ ꯊꯕꯛ ꯑꯃꯠꯇ ꯇꯧꯕ ꯉꯝꯗꯕ ꯍꯥꯏꯕꯁꯤ ꯂꯩꯕꯥꯛ ꯑꯁꯤ ꯂꯩꯔꯤ ꯍꯥꯏꯕꯒꯤ ꯈꯨꯗꯝꯂꯥ? ꯃꯅꯤꯄꯨꯔ ꯃꯤꯌꯥꯝꯅ ꯆꯤꯡꯗꯅ ꯂꯣ ꯑꯃ, ꯇꯝꯗꯅ ꯂꯣ ꯑꯃ ꯆꯠꯅꯔꯦ ꯍꯥꯏꯔꯤꯕ ꯂꯣ ꯑꯗꯨꯅ ꯀꯥꯡꯄꯣꯛꯄꯤ, ꯃꯣꯔꯦ, ꯆꯨꯔꯆꯥꯟꯄꯨꯔ ꯑꯦꯔꯤꯌꯥꯗ ꯍꯧꯖꯤꯛ ꯐꯥꯎꯕꯗ ꯁ꯭ꯇꯦꯠ ꯐꯣꯔꯁꯅ ꯆꯪꯕ ꯉꯝꯗꯕ, ꯆꯪꯗꯨꯅ ꯀꯔꯤꯒꯨꯝꯕ ꯊꯕꯛ ꯑꯃꯠꯇ ꯇꯧꯕ ꯉꯝꯗꯕꯁꯤ ꯌꯥꯝꯅꯃꯛ ꯂꯥꯏꯕꯛ ꯊꯤꯕꯅꯤ꯫ ꯀꯔꯤꯒꯨꯝꯕ ꯄꯥꯋꯔ ꯑꯃꯠꯇ ꯄꯤꯗꯕ ꯊꯣꯛꯂꯕꯗꯤ ꯃꯈꯣꯏ ꯊꯣꯔꯛꯂꯒꯅꯤ ꯍꯥꯏꯅ ꯐꯣꯡꯗꯣꯛꯂꯤꯕ ꯑꯗꯨꯒꯤ ꯃꯍꯨꯠꯇ ꯃꯈꯣꯏꯅ ꯃꯐꯝ ꯑꯗꯨꯗ ꯆꯪꯁꯤꯟꯗꯨꯅ ꯂꯣ ꯊꯨꯒꯥꯏꯕꯁꯤꯡꯒꯤ ꯃꯊꯛꯇ ꯑꯦꯛꯁꯟ ꯂꯧꯈꯠꯄꯤꯌꯨ ꯍꯥꯏꯅꯁꯨ ꯀꯣꯀꯣꯃꯤꯅ ꯃꯈꯥ ꯇꯥꯅ ꯐꯣꯡꯗꯣꯛꯈꯤ꯫ ꯋꯥꯡꯈꯩ ꯅꯤꯡꯊꯦꯝ ꯄꯨꯈ꯭ꯔꯤ ꯃꯄꯥꯜ ꯏꯝꯐꯥꯜ ꯏꯁꯇ ꯂꯩꯕ M ꯕꯂꯔꯥꯖ ꯁꯔꯃꯒꯤ ꯃꯆꯥꯅꯨꯄꯥ ꯃꯅꯣꯍꯔꯃꯌꯨꯝ ꯕꯥꯔꯤꯁ ꯁꯔꯃ ꯂꯩꯀꯥꯏ ꯑꯁꯤꯗ ꯂꯩꯔꯤꯕ ꯂꯨꯞ ꯑꯅꯤ ꯃꯤꯡꯑꯣꯏꯅ ꯋꯨꯃꯟ ꯁꯣꯁꯤꯌꯦꯜ ꯋꯦꯜꯐꯤꯌꯔ ꯑꯦꯁꯣꯁꯤꯌꯦꯁꯟ ꯋꯥꯡꯈꯩ ꯑꯉꯣꯝ ꯂꯩꯀꯥꯏ ꯑꯃꯗꯤ ꯅꯨꯄꯤ ꯈꯨꯟꯅꯥꯏ ꯆꯥꯎꯈꯠ ꯀꯥꯡꯂꯨꯞ ꯋꯥꯡꯈꯩ ꯅꯤꯡꯊꯦꯝ ꯄꯨꯈ꯭ꯔꯤ ꯃꯄꯥꯜ ꯏꯝꯐꯥꯜ ꯏꯁꯅ ꯕꯥꯔꯤꯁ ꯁꯔꯃ ꯂꯩꯀꯥꯏ ꯑꯅꯤ ꯑꯁꯤꯅ ꯕꯣꯏꯀꯣꯠ ꯇꯧꯔꯦ ꯍꯥꯏꯅ ꯑꯏꯕ ꯑꯣꯏꯅ ꯂꯨꯞ ꯑꯅꯤꯒꯤ ꯄ꯭ꯔꯦꯁꯤꯗꯦꯟꯠ ꯑꯃꯗꯤ ꯁꯦꯀ꯭ꯔꯦꯇꯔꯤꯁꯤꯡꯅ ꯄꯨꯟꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯥꯏꯟꯅ ꯊꯤꯡꯈ꯭ꯔꯕ ꯈꯨꯠꯂꯥꯏ ꯄꯥꯏꯕ ꯂꯥꯜꯍꯧꯂꯨꯞ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯅ ꯂꯥꯜꯍꯧꯂꯨꯞ ꯁꯣꯁꯤꯌꯦꯂꯤꯁ ꯀꯥꯎꯟꯁꯤꯜ ꯑꯣꯐ ꯅꯥꯒꯥꯂꯦꯟ, IMꯒꯤ ꯀꯥꯗꯔꯁꯤꯡꯗ ꯃꯔꯨꯑꯣꯏꯅ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤꯗ ꯇꯦꯛꯁ ꯈꯣꯝꯒꯠꯄ ꯑꯃꯗꯤ ꯃꯤꯌꯥꯝꯗꯒꯤ ꯂꯨꯠꯄꯥꯠ ꯇꯧꯗꯅꯕ ꯑꯀꯟꯕ ꯆꯦꯛꯁꯤꯟ ꯋꯥꯍꯩ ꯀꯌꯥ ꯊꯝꯂꯛꯂꯤ꯫ ꯍꯧꯖꯤꯛ ꯑꯇꯣꯞꯄ ꯄꯥꯎꯁꯤꯡꯗ꯫ ꯏꯟꯗꯤꯌꯟ ꯑꯣꯔꯤꯖꯤꯟ ꯒꯨꯒꯜꯒꯤ CEO ꯑꯣꯏꯔꯤꯕ ꯁꯨꯟꯗꯔ ꯄꯤꯆꯥꯏꯅ ꯑꯦꯝꯄ꯭ꯂꯣꯌꯤꯁꯤꯡꯗ ꯊꯥꯗꯣꯔꯛꯄ ꯏꯃꯦꯜ ꯑꯃꯗ ꯀꯝꯄꯦꯅꯤ ꯑꯁꯤꯅ ꯏꯖꯔꯥꯌꯦꯜ ꯑꯃꯗꯤ ꯒꯖꯥꯗ ꯂꯥꯟꯅ ꯃꯔꯝ ꯑꯣꯏꯗꯨꯅ ꯁꯣꯛꯂꯕ ꯁꯤꯚꯤꯂꯤꯌꯟꯁꯤꯡꯗ ꯔꯤꯂꯤꯐ ꯄꯤꯔꯤꯕꯁꯤꯡꯗ ꯒ꯭ꯔꯥꯟꯠ ꯑꯣꯏꯅ ꯀꯝꯄꯦꯅꯤ ꯑꯁꯤꯅ ꯗꯣꯂꯔ ꯃꯤꯂꯤꯌꯟ 8 ꯄꯤꯔꯒꯅꯤ ꯂꯥꯎꯊꯣꯛꯈ꯭ꯔꯦ꯫ ꯑꯩꯈꯣꯏꯒꯤ ꯏꯖꯔꯥꯌꯦꯜꯗ ꯂꯩꯕ 2000 ꯍꯦꯟꯕ ꯀꯂꯤꯛꯁꯤꯡꯅ ꯀꯌꯥꯃꯨꯛ ꯌꯥꯝꯅ ꯑꯋꯥꯕ ꯈꯥꯡꯂꯤꯕꯒꯦ ꯍꯥꯏꯔꯤꯕ ꯑꯁꯤ ꯇꯁꯦꯡꯅ ꯊꯃꯣꯏ ꯀꯥꯏꯅꯤꯡꯉꯥꯏꯅꯤ꯫ ꯏꯁꯂꯥꯃꯣꯐꯣꯕꯤꯌꯥ ꯌꯥꯝꯅ ꯍꯦꯟꯒꯠꯂꯛꯄ ꯑꯁꯤꯅ ꯑꯩꯈꯣꯏꯒꯤ ꯄꯦꯂꯦꯁꯇꯤꯅꯤꯌꯟ, ꯑꯥꯔꯕ ꯑꯃꯗꯤ ꯃꯨꯁꯂꯤꯝ ꯒꯨꯒꯂꯔꯁꯤꯡꯗ ꯌꯥꯝꯅꯃꯛ ꯆꯥꯎꯅ ꯁꯣꯛꯍꯜꯂꯦ ꯍꯥꯏꯅꯁꯨ ꯁꯨꯟꯗꯔ ꯄꯤꯆꯥꯏꯅ ꯅꯤꯡꯉꯝꯗꯕ ꯐꯣꯡꯗꯣꯔꯛꯂꯤ꯫ ꯄꯦꯂꯦꯁꯇꯤꯟꯒꯤ ꯒꯖꯥ ꯁ꯭ꯇ꯭ꯔꯤꯞꯇ ꯂꯩꯔꯤꯕ ꯃꯤꯑꯣꯏꯁꯤꯡꯒꯤꯗꯃꯛ ꯑꯍꯥꯟꯕ ꯑꯦꯗ ꯀꯟꯁꯥꯏꯟꯃꯦꯟ ꯑꯃ ꯏꯖꯤꯞ ꯉꯝꯈꯩꯗꯒꯤ ꯒꯖꯥ ꯇꯝꯅ ꯆꯪꯁꯤꯟꯈ꯭ꯔꯦ꯫ ꯄꯟꯕ ꯌꯥꯏ, ꯏꯖꯤꯞꯀꯤ ꯅꯣꯔꯊ ꯁꯤꯅꯥꯏꯗ ꯂꯩꯕ ꯔꯐꯥ ꯀ꯭ꯔꯣꯁꯤꯡ ꯑꯁꯤ ꯒꯖꯥ ꯑꯃꯗꯤ ꯏꯖꯤꯞꯀꯤ ꯃꯔꯛꯇ ꯆꯠꯊꯣꯛ ꯆꯠꯁꯤꯟ ꯇꯧꯅꯅꯕꯒꯤ ꯈ꯭ꯋꯥꯏꯗꯒꯤ ꯃꯔꯨꯑꯣꯏꯕ ꯀ꯭ꯔꯣꯁꯤꯡ ꯑꯣꯏꯔꯤꯕꯅꯤ꯫ ꯒꯖꯥꯗ ꯂꯩꯔꯤꯕ ꯁꯤꯚꯤꯂꯤꯌꯟꯁꯤꯡꯗ ꯑꯀꯟꯕ ꯆꯩꯊꯦꯡ ꯄꯤꯅꯅꯕꯒꯤ ꯊꯧꯔꯥꯡ ꯑꯣꯏꯅ ꯍꯃꯥꯁꯅ ꯏꯖꯔꯥꯌꯦꯜꯗ ꯂꯥꯟꯗꯥꯔꯛꯈꯤꯕ ꯑꯗꯨꯗꯤ ꯔꯤꯇꯥꯂꯤꯌꯦꯁꯟꯒꯤ ꯁꯔꯨꯛ ꯑꯃ ꯑꯣꯏꯅ ꯆꯥꯅ ꯊꯛꯅꯕ ꯄꯣꯠꯂꯝꯁꯤꯡ ꯑꯃꯗꯤ ꯃꯦꯗꯤꯁꯤꯟꯒꯨꯝꯕ ꯃꯤꯑꯣꯏꯕꯒꯤ ꯇꯉꯥꯏꯐꯗꯅ ꯆꯪꯗꯕ ꯌꯥꯗ꯭ꯔꯕ ꯄꯣꯠꯂꯝꯁꯤꯡ ꯄꯤꯔꯣꯏ ꯍꯥꯏꯅ ꯏꯖꯔꯥꯌꯦꯜꯅ ꯂꯧꯈꯤꯕ ꯋꯥꯔꯦꯞ ꯑꯗꯨꯒꯤ ꯃꯥꯌꯣꯛꯇ ꯃꯔꯨꯑꯣꯏꯅ ꯃꯤꯗꯜ ꯏꯁ ꯑꯃꯗꯤ ꯌꯨꯔꯣꯞꯇ ꯋꯥꯀꯠ ꯈꯣꯡꯖꯪ ꯀꯌꯥ ꯆꯪꯁꯤꯜꯂꯛꯂꯤ꯫ ꯄꯟꯕ ꯌꯥꯏ, ꯏꯖꯔꯥꯌꯦꯜꯅ ꯂꯦꯞꯇꯅ ꯑꯃꯗꯤ ꯏꯟꯗꯤꯁꯀ꯭ꯔꯤꯃꯤꯅꯦꯠ ꯑꯣꯏꯅ ꯒꯖꯥ ꯁ꯭ꯇ꯭ꯔꯤꯞꯇ ꯕꯣꯝꯕꯤꯡ ꯇꯧꯕꯗꯒꯤ ꯄꯤꯛꯂꯤꯕ ꯑꯉꯥꯡꯁꯤꯡ ꯌꯥꯎꯅ ꯄꯦꯂꯦꯁꯇꯤꯅꯤꯌꯟ ꯁꯤꯚꯤꯂꯤꯌꯟ 35,000ꯒꯤ ꯃꯊꯛꯇ ꯁꯤꯈ꯭ꯔꯕꯅꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯒꯨꯋꯥꯍꯥꯇꯤ ꯁꯍꯔ ꯑꯁꯤꯗ ꯂꯩꯔꯤꯕ ꯕꯤ ꯕꯔꯨꯋꯥ ꯀꯣꯂꯦꯖꯅ ꯂꯦꯝꯖꯅꯤꯡꯉꯥꯏ ꯑꯣꯏꯔꯕ National Assessment and Accreditation Council A+2 accreditation ꯐꯪꯂꯛꯈ꯭ꯔꯦ꯫ ꯑꯋꯥꯡ ꯅꯣꯡꯄꯣꯛꯇ highest cumulative grade point average ꯍꯥꯏꯕꯗꯤ A++ ꯐꯪꯂꯛꯈꯤ꯫ ꯀꯤꯂꯣꯃꯤꯇꯔ 2.28 ꯁꯥꯡꯕ ꯒꯨꯋꯥꯍꯥꯇꯤꯒꯤ ꯖꯨ ꯔꯣꯗꯇ ꯁꯥꯔꯤꯕ ꯁ꯭ꯔꯗꯥꯟꯖꯂꯤ ꯐ꯭ꯂꯥꯏꯑꯣꯚꯔ ꯉꯔꯥꯡ ꯑꯁꯥꯝꯒꯤ CM ꯍꯤꯃꯟꯇ ꯕꯤꯁ꯭ꯋ ꯁꯔꯃꯅ ꯁꯪꯒꯥꯈ꯭ꯔꯦ꯫ ꯁꯪꯒꯥꯕꯒꯤ ꯊꯧꯔꯝꯗ CM ꯍꯤꯃꯟꯇꯅ ꯍꯥꯏꯈꯤ, ꯅꯨꯟꯃꯥꯇꯤ ꯑꯃꯗꯤ ꯗꯤꯘꯣꯂꯤ ꯄꯨꯈ꯭ꯔꯤ ꯁꯝꯅꯕ ꯐ꯭ꯂꯥꯏꯑꯣꯚꯔ ꯑꯃꯁꯨ ꯏꯪ 2026ꯀꯤ ꯃꯃꯥꯡꯗ ꯂꯣꯏꯁꯤꯟꯅꯕ ꯁꯥꯔꯒꯅꯤ꯫ ꯃꯅꯤꯄꯨꯔ ꯂꯩꯉꯥꯛꯅ ꯀꯧꯕ꯭ꯔꯨ ꯑꯃꯗꯤ ꯊꯥꯡꯖꯤꯡ ꯆꯤꯡꯁꯥꯡ ꯌꯥꯎꯅ ꯁꯥꯏꯇꯨ ꯑꯦꯔꯤꯌꯥꯗ ꯑꯟꯃꯦꯟ ꯑꯦꯌꯔ ꯚꯦꯍꯤꯀꯜ ꯁꯤꯖꯤꯟꯅꯗꯨꯅ ꯄꯣꯄꯤ ꯊꯥꯕ ꯃꯐꯝꯁꯤꯡ ꯁꯔꯚꯦ ꯆꯠꯊꯔꯤ ꯍꯥꯏꯅ ꯃꯅꯤꯄꯨꯔꯒꯤ CM N ꯕꯤꯔꯦꯟꯅ ꯐꯣꯡꯗꯣꯔꯛꯂꯤ꯫ ꯃꯅꯤꯄꯨꯔ ꯍꯥꯏ ꯀꯣꯔꯠꯀꯤ ꯑꯦꯛꯇꯤꯡ ꯆꯤꯐ ꯖꯁꯇꯤꯁ MV ꯃꯨꯔꯂꯤꯙꯔꯟ ꯌꯥꯎꯅ ꯍꯥꯏ ꯀꯣꯔꯠ 16ꯀꯤ ꯖꯖꯁꯤꯡꯒꯤ ꯇ꯭ꯔꯥꯟꯁꯐꯔ ꯑꯣꯔꯗꯔ ꯊꯣꯔꯛꯈ꯭ꯔꯦ꯫ ꯀ꯭ꯋꯥꯛꯇꯥꯗ ꯕꯣꯝ ꯄꯣꯈꯥꯏꯈꯤꯕꯒꯤ ꯀꯦꯁꯀ ꯃꯔꯤ ꯂꯩꯅꯅ ꯍꯟꯗꯛꯇ ꯁꯤꯜꯆꯔꯗꯒꯤ ꯃꯤꯑꯣꯏ ꯑꯃ ꯐꯥꯈ꯭ꯔꯕꯒꯤ ꯃꯇꯨꯡ ꯃꯅꯤꯄꯨꯔ ꯄꯨꯂꯤꯁꯀ ꯈꯨꯠꯁꯝꯅꯗꯨꯅ NIAꯅ ꯃꯣꯍꯝꯃꯗ ꯁꯂꯥꯃꯨꯗꯤꯟ ꯈꯥꯟ ꯀꯧꯕ ꯃꯤꯑꯣꯏ ꯑꯃꯁꯨ ꯉꯔꯥꯡ ꯐꯥꯔꯦ꯫ ꯃꯅꯤꯄꯨꯔ ꯍꯤꯡꯁꯥꯒꯤ ꯃꯇꯝꯗ ꯃꯌꯨꯝ ꯃꯀꯩ ꯊꯥꯗꯣꯛꯇꯨꯅ ꯆꯠꯈ꯭ꯔꯕꯁꯤꯡꯗ ꯑꯃꯨꯛ ꯈꯨꯜ ꯂꯤꯡꯍꯟꯅꯕꯒꯤꯗꯃꯛ ꯄꯀꯥ ꯌꯨꯝꯁꯤꯡꯒꯤ ꯑꯣꯏꯅ ꯂꯨꯄꯥ ꯂꯥꯈ 10 10 ꯑꯗꯨꯒ ꯀꯆꯥ ꯌꯨꯝꯁꯤꯡꯒꯤ ꯑꯣꯏꯅ ꯂꯨꯄꯥ ꯂꯥꯈ 5 5 ꯄꯤꯔꯒꯅꯤ ꯍꯥꯏꯅ ꯂꯩꯉꯥꯛꯅ ꯂꯥꯎꯊꯣꯛꯈ꯭ꯔꯦ꯫ ꯖꯤꯔꯤꯕꯥꯝꯗ ꯗꯤꯁꯇ꯭ꯔꯤꯛ ꯄꯟꯆꯥꯌꯠ ꯔꯤꯁꯣꯔꯁ ꯁꯦꯟꯇꯔ ꯉꯔꯥꯡ ꯍꯥꯡꯗꯣꯛꯈ꯭ꯔꯦ꯫ ꯃꯤꯅꯤꯁꯇꯔ Y ꯈꯦꯝꯆꯥꯟꯅ ꯖꯤꯔꯤꯕꯥꯝꯒꯤ ꯗꯤꯄꯨꯇꯤ ꯀꯃꯤꯁꯅꯔ ꯀ꯭ꯔꯤꯁꯅꯀꯨꯃꯥꯔ ꯌꯥꯎꯅ ꯍꯧꯅꯕꯤ ꯃꯇꯨꯡ ꯏꯟꯅ ꯖꯤꯔꯤꯕꯥꯝꯒꯤ ꯆꯤꯡꯗꯣꯡ ꯂꯩꯀꯥꯏꯗ ꯂꯩꯕ DC ꯀꯝꯄ꯭ꯂꯦꯛꯁꯇ ꯅꯧꯅ ꯁꯥꯔꯤꯕ ꯗꯤꯁꯇ꯭ꯔꯤꯛ ꯄꯟꯆꯥꯌꯠ ꯔꯤꯁꯔꯆ ꯁꯦꯟꯇꯔ ꯑꯁꯤ ꯍꯥꯡꯗꯣꯛꯈꯤꯕꯅꯤ꯫ ꯃꯤꯖꯣꯔꯥꯝ ꯂꯩꯉꯥꯛꯅ ꯆꯠꯂꯤꯕ ꯆꯍꯤ ꯏꯪ 2023ꯒꯤ ꯅꯣꯕꯦꯝꯕꯔ 7, ꯍꯥꯏꯕꯗꯤ ꯃꯤꯈꯜ ꯄꯥꯡꯊꯣꯛꯀꯗꯧꯔꯤꯕ ꯅꯨꯃꯤꯠ ꯑꯁꯤꯕꯨ ꯅꯟ ꯒꯚꯔꯟꯃꯦꯟꯠ ꯑꯦꯝꯄ꯭ꯂꯣꯌꯤꯁꯤꯡꯒꯤ ꯑꯣꯏꯅ ꯄꯦꯗ ꯍꯣꯂꯤꯗꯦ ꯂꯥꯎꯊꯣꯛꯈ꯭ꯔꯦ꯫ ꯑꯣꯟꯂꯥꯏꯟ ꯒꯦꯝ ꯗ꯭ꯔꯤꯝ 11 ꯁꯥꯟꯅꯗꯨꯅ ꯂꯨꯄꯥ ꯀ꯭ꯔꯣꯔ 1.5 ꯇꯥꯟꯈ꯭ꯔꯕ ꯃꯇꯨꯡ ꯃꯃꯤꯡ ꯆꯠꯈꯤꯕ ꯄꯨꯅꯦ ꯄꯨꯂꯤꯁ ꯁ꯭ꯇꯦꯁꯟꯗ ꯁꯕ ꯏꯟꯁꯄꯦꯛꯇꯔ ꯑꯣꯏꯅ ꯊꯕꯛ ꯇꯧꯔꯤꯕ ꯃꯤꯑꯣꯏ ꯑꯃ ꯑꯣꯊꯣꯔꯤꯇꯤꯅ ꯄ꯭ꯔꯣꯐꯦꯁꯟꯒ ꯆꯥꯟꯅꯗꯅ ꯊꯕꯛ ꯇꯧꯏ ꯍꯥꯏꯕꯒꯤ ꯃꯔꯥꯜꯗ ꯊꯕꯛꯇꯒꯤ ꯁꯁꯄꯦꯟ ꯇꯧꯈ꯭ꯔꯦ꯫ ꯉꯔꯥꯡ ꯁꯒꯣꯜꯁꯦꯜ ꯅꯨꯃꯤꯠ ꯄꯨꯅꯦꯗ ꯂꯩꯕ ꯃꯍꯥꯔꯥꯁꯇ꯭ꯔ ꯀ꯭ꯔꯤꯀꯦꯠ ꯁ꯭ꯇꯦꯗꯤꯌꯝꯗ ꯁꯥꯟꯅꯈꯤꯕ ꯀ꯭ꯔꯤꯀꯦꯠ ꯃꯦꯆꯇ ꯏꯟꯗꯤꯌꯥꯅ ꯕꯪꯒ꯭ꯂꯥꯗꯦꯁꯄꯨ ꯋꯤꯀꯦꯠ 7ꯇ ꯊꯣꯏꯈ꯭ꯔꯦ꯫ ꯏꯟꯗꯤꯒꯣ ꯐ꯭ꯂꯥꯏꯠ ꯑꯃ ꯕꯦꯁꯇ ꯑꯃꯨꯛ ꯍꯜꯂꯛꯄ ꯇꯥꯈ꯭ꯔꯦ꯫ ꯃꯃꯥꯡꯒꯤ ꯈꯣꯡꯆꯠꯇꯒꯤ ꯂꯒꯦꯖ ꯂꯧꯊꯕ ꯀꯥꯎꯍꯧꯕꯗꯒꯤ ꯐ꯭ꯂꯥꯏꯠ ꯑꯁꯤ ꯕꯦꯁꯇ ꯑꯃꯨꯛ ꯍꯜꯂꯛꯈꯤꯕꯅꯤ꯫ ꯐ꯭ꯂꯥꯏꯠ ꯑꯁꯤ ꯁꯤꯡꯒꯥꯄꯨꯔ ꯇꯨ ꯕꯦꯡꯒꯂꯨꯔꯨ ꯇꯝꯅ ꯄꯥꯏꯈꯠꯂꯛꯂꯕꯒꯤ ꯃꯇꯨꯡ ꯃꯤꯗꯋꯦ ꯌꯧꯔꯛꯄꯗ, ꯍꯥꯏꯕꯗꯤ ꯆꯥꯎꯔꯥꯛꯅ ꯃꯤꯅꯤꯠ 40 ꯍꯦꯟꯅ ꯄꯥꯏꯔꯛꯂꯕꯒꯤ ꯃꯇꯨꯡ ꯑꯃꯨꯛ ꯍꯟꯅ ꯌꯨ ꯇꯔꯟ ꯂꯧꯔꯛꯄ ꯇꯥꯈꯤ꯫ ꯀꯣꯜꯀꯇꯥꯗ ꯏꯍꯥꯟ ꯍꯥꯟꯕ ꯑꯣꯏꯅ ꯗꯨꯔꯒꯥ ꯏꯃꯥꯒꯤ ꯃꯨꯔꯇꯤ ꯑꯁꯤ ꯃꯅꯤꯄꯨꯔꯤ ꯇ꯭ꯔꯦꯗꯤꯁꯅꯦꯜ ꯗ꯭ꯔꯦꯁ ꯑꯃꯗꯤ ꯏꯟꯅꯐꯤꯅ ꯂꯩꯇꯦꯡꯕꯗꯒꯤ ꯚꯥꯏꯔꯦꯜ ꯆꯠꯈ꯭ꯔꯦ꯫ ꯃꯅꯤꯄꯨꯔꯤ ꯄꯣꯠꯂꯣꯏ, ꯀꯖꯦꯡꯂꯩ ꯑꯃꯗꯤ ꯏꯟꯅꯐꯤ ꯁꯦꯠꯄ ꯎꯕ ꯐꯪꯂꯤ꯫ ꯄꯦꯄꯔ Xꯄꯨ ꯃꯥꯂꯦꯝꯗ ꯈ꯭ꯋꯥꯏꯗꯒꯤ ꯁ꯭ꯄꯥꯏꯁ ꯌꯥꯎꯕ ꯃꯣꯔꯣꯛꯅꯤ ꯂꯥꯎꯊꯣꯛꯈ꯭ꯔꯦ꯫ Mercer CFA Institute Global Pension Index ꯏꯪ 2023ꯒꯤ ꯋꯥꯐꯝ ꯃꯇꯨꯡ ꯏꯟꯅ ꯃꯥꯂꯦꯝꯒꯤ ꯈ꯭ꯋꯥꯏꯗꯒꯤ ꯐꯖꯕ ꯄꯦꯟꯁꯟ ꯁ꯭ꯀꯤꯝ ꯂꯩꯕ ꯂꯩꯕꯥꯛ ꯑꯁꯤ ꯅꯦꯗꯔꯂꯦꯟꯅꯤ ꯍꯥꯏꯔꯤ꯫ ꯅꯦꯗꯔꯂꯦꯟꯒꯤ ꯍꯦꯛ ꯃꯊꯪꯗ ꯑꯥꯏꯁꯂꯦꯟ, ꯗꯦꯟꯃꯥꯔꯛ, ꯏꯖꯔꯥꯌꯦꯜ ꯑꯃꯗꯤ ꯑꯁꯇ꯭ꯔꯦꯂꯤꯌꯥꯅꯤ꯫ ꯈ꯭ꯋꯥꯏꯗꯒꯤ ꯐꯠꯇꯕ ꯄꯦꯟꯁꯟ ꯁꯤꯁꯇꯦꯝ ꯆꯠꯅꯔꯤꯕ ꯂꯩꯕꯥꯛ ꯑꯁꯤꯅ ꯑꯥꯔꯖꯦꯟꯇꯤꯅꯥꯅꯤ꯫ ꯑꯗꯨꯒ ꯏꯟꯗꯤꯌꯥꯅ ꯂꯩꯕꯥꯛ 47ꯀꯤ ꯃꯅꯨꯡꯗ 45ꯁꯨꯕ ꯄꯣꯖꯤꯁꯟꯗ ꯂꯩꯔꯤ꯫ ꯒꯖꯥꯗ ꯍ꯭ꯌꯨꯃꯦꯅꯤꯇꯦꯔꯤꯌꯟ ꯑꯦꯗ ꯇꯣꯟ 27 ꯌꯧꯍꯟꯅꯕꯒꯤꯗꯃꯛ ꯔꯁꯤꯌꯥꯅ IL-76 ꯄ꯭ꯂꯦꯟꯗ ꯊꯧꯔꯥꯡ ꯇꯧꯕ ꯄꯨꯝꯕ ꯂꯣꯏꯈ꯭ꯔꯦ꯫ ꯑꯃꯗꯤ ꯁꯦꯟꯗꯣꯡ ꯍꯟꯊꯔꯛꯄꯗꯒꯤ ꯅꯣꯀꯤꯌꯥꯅ ꯃꯈꯣꯏꯒꯤ ꯋꯥꯔꯛ ꯐꯣꯔꯁ 14,000 ꯍꯟꯊꯍꯜꯂꯒꯅꯤ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫